Hai ma'am. Ngasiꯗꯤ ꯑꯩ ꯇꯨꯝꯕꯗꯤ ꯇꯨꯝꯃꯦ ꯑꯗꯣ ꯑꯩ ꯉꯁꯤꯁꯨ ꯋꯥ ꯈꯔ ꯉꯥꯡꯖꯒꯦ. ꯉꯁꯤꯗꯤ ꯃꯌꯥꯝ ꯍꯧꯖꯤꯛ ꯃꯅꯤꯄꯨꯔꯗ ꯈ꯭ꯋꯥꯏꯗꯒꯤ ꯀꯤꯅꯔꯤꯕ ꯀꯣꯔꯣꯅꯥ ꯚꯥꯏꯔꯁ ꯃꯌꯥꯝ ꯍꯧꯖꯤꯛ ꯌꯧꯔꯛꯑꯦꯀꯣ. ꯑꯦꯌꯥꯔꯄꯣꯔꯠꯇ ꯀꯩꯗ ꯌꯧꯔꯦ ꯃꯌꯥꯝ ꯍꯥꯏꯅꯔꯦ. ꯑꯗꯨ ꯀꯣꯔꯣꯅꯥ ꯚꯥꯏꯔꯁꯁꯦ ꯁꯤ ꯃꯇꯥꯡꯗ ꯑꯩ ꯉꯥꯡꯖꯒꯦ ꯃꯌꯥꯝ. ꯂꯥꯟꯅ ꯈꯟꯕꯤꯒꯅꯨ. ꯁꯣꯏꯔꯕꯁꯨ ꯂꯥꯜꯂꯕꯁꯨ ꯃꯌꯥꯝꯅ ꯉꯥꯛꯄꯤꯌꯨ. ꯀꯣꯔꯣꯅꯥ ꯚꯥꯏꯔꯁꯁꯦ ꯃꯌꯥꯝꯅꯕꯨꯗꯤ ꯌꯥꯝ ꯀꯤꯅꯩ. ꯃꯥꯛꯁ ꯎꯞꯄꯨ ꯀꯥꯏꯅ ꯂꯣꯏ ꯍꯥꯏꯅꯩꯀꯣ. ꯑꯗꯣ ꯍꯧꯖꯤꯛ ꯃꯥꯛꯁꯁꯦ ꯌꯥꯝ ꯐꯪꯅꯈꯤꯗ꯭ꯔꯦ. ꯑꯗꯒꯤ ꯈꯨꯠ ꯆꯥꯝꯊꯣꯛꯅꯕ ꯍꯦꯟ ꯁ꯭ꯇꯦꯔꯤꯂꯥꯏꯖꯔꯁꯦ ꯁꯤꯁꯨ ꯌꯥꯝ ꯐꯪꯈꯤꯗ꯭ꯔꯦ ꯍꯧꯖꯤꯛꯁꯦ ꯃꯅꯤꯄꯨꯔꯗ. ꯀꯩꯒꯤꯅꯣꯗ ꯉꯁꯥꯏꯒꯤ ꯀꯣꯔꯣꯅꯥ ꯚꯥꯏꯔꯁꯇꯣ ꯌꯧꯔꯛꯑꯦꯅ ꯍꯥꯏꯕ ꯇꯥꯔꯕꯅꯤꯅ. ꯑꯗꯣ ꯑꯇꯣꯞꯄ ꯈꯔꯅꯗꯤ ꯑꯃꯨꯛ ꯁꯤꯒꯤ ꯀꯣꯔꯣꯅꯥ ꯚꯥꯏꯔꯁꯁꯦ ꯑꯩꯈꯣꯏꯒꯤ ꯌꯨꯒꯨꯝꯕ ꯊꯛꯑꯒ ꯑꯗꯒꯤ ꯅꯤꯁꯥꯒꯨꯝꯕ ꯈꯔ ꯃꯣꯏ ꯁꯤꯖꯤꯟꯅꯔꯒ ꯆꯪꯕ ꯉꯝꯗꯦ ꯀꯥꯏꯅꯒ ꯍꯥꯏꯅꯩ ꯃꯤ ꯈꯔꯅꯗꯤ. ꯑꯗꯣ ꯃꯁꯤ ꯀꯌꯥꯃꯨꯛ ꯌꯥꯝꯅ ꯆꯨꯝꯃꯤꯖꯥꯠꯅꯣ ꯅꯠꯇ꯭ꯔꯒ ꯂꯥꯜꯂꯤꯕꯖꯥꯠꯅꯣ ꯍꯥꯏꯕꯗꯣ ꯃꯗꯨꯝꯇꯪꯗꯤ ꯈꯪꯅꯤꯡꯉꯤ. ꯑꯗꯨꯝꯕ ꯇꯧꯔꯤꯕ ꯃꯤꯈꯩꯗꯣ ꯍꯣꯏ ꯃꯣꯏꯒꯤ ꯈꯟꯖꯕ ꯑꯃꯕꯨꯗꯤ ꯂꯩꯔꯝꯒꯅꯤꯀꯣ. ꯑꯗꯨꯃꯛꯄꯨ ꯑꯗꯨꯒꯤꯗꯨꯅ ꯍꯦꯟꯅ ꯐꯒꯅꯤ ꯍꯥꯏꯕꯗꯤ ꯅꯠꯇꯦꯕ. ꯃꯔꯝꯗꯤ ꯑꯩꯈꯣꯏꯅ ꯏꯁꯥ ꯏꯎ ꯐꯅ ꯂꯩꯔꯒꯗꯤ ꯂꯥꯏꯅꯥ ꯑꯝꯇ ꯆꯪꯕ ꯉꯝꯃꯣꯏ ꯍꯥꯏꯕ. ꯃꯁꯤ ꯊꯥꯖꯕꯤꯌꯨ ꯃꯌꯥꯝ. ꯑꯗꯨꯅ ꯑꯩꯈꯣꯏꯅ ꯈ꯭ꯋꯥꯏꯗꯒꯤ ꯗꯔꯀꯥꯔ ꯇꯥꯏꯁꯦ ꯏꯁꯥ ꯏꯎ ꯌꯥꯝꯅ ꯐꯅ ꯂꯩꯕ ꯑꯃ ꯗꯔꯀꯥꯔ ꯇꯥꯏ. ꯅꯤꯁꯥ ꯄꯁꯥ ꯆꯥꯗꯕ ꯑꯃꯀꯣ. ꯑꯗꯨꯅ ꯃꯁꯤ ꯍꯥꯏꯗꯨꯅꯁꯨ ꯃꯌꯥꯝ ꯋꯥꯔꯧꯕꯤꯒꯅꯨ. ꯑꯗꯨꯝ ꯃꯌꯥꯝꯒꯤ ꯑꯄꯥꯝꯕꯗꯣ ꯑꯗꯨꯝ ꯇꯧꯕꯗꯤ ꯂꯣꯏꯅꯃꯛ ꯇꯧꯕꯤꯌꯨ ꯑꯗꯨꯝ. ꯑꯗꯨꯃꯛꯄꯨ ꯅꯤꯁꯥ ꯄꯁꯥ ꯑꯝꯇ ꯆꯥꯗꯕꯤꯗ ꯂꯩꯔꯒꯗꯤ ꯑꯃꯨꯛ ꯍꯦꯟꯅ ꯐꯒꯅꯤ ꯍꯥꯏꯕꯁꯦ ꯁꯤꯃꯇꯪꯗꯤ ꯊꯝꯖꯒꯦ ꯃꯌꯥꯝ. ꯁꯤ ꯚꯤꯗꯤꯑꯣꯁꯦ ꯂꯣꯏꯁꯤꯟꯖꯔꯒꯦ. ꯑꯩꯅ ꯍꯥꯏꯔꯤꯕ ꯈꯔꯁꯦ ꯁꯤꯅ ꯑꯗꯨꯝ ꯃꯌꯥꯝ ꯋꯥꯈꯜ ꯑꯗꯨꯝ ꯇꯥꯃꯤꯟꯅꯔꯁꯤ ꯃꯌꯥꯝ. ꯃꯁꯤ ꯍꯥꯏꯔꯒ ꯑꯩꯒꯤ ꯕ꯭ꯂꯣꯛ ꯑꯁꯤ ꯉꯁꯤꯗꯤ ꯁꯤ ꯃꯇꯥꯡꯁꯦ ꯂꯣꯏꯁꯤꯟꯖꯔꯒꯦ. ꯃꯌꯥꯝ ꯌꯥꯏꯐꯔꯦ. ꯑꯩꯒꯤ ꯚꯤꯗꯤꯑꯣꯁꯤ ꯅꯨꯡꯉꯥꯏꯕꯤꯔꯒꯗꯤ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ ꯍꯥꯏꯗꯨꯅ ꯍꯥꯏꯖꯔꯤ.